ꯃꯣꯃꯣ ꯑꯣꯛꯍꯧꯗ꯭ꯔꯕꯣ? ꯑꯣ꯫ ꯍꯧꯖꯤꯛ ꯑꯩꯈꯣꯏ ꯃꯣꯃꯣ ꯂꯩꯕ ꯆꯠꯂꯤ꯫ ꯑꯗꯣ ꯑꯩꯒ ꯃꯣꯃꯣ ꯂꯩꯕ ꯆꯠꯂꯤꯁꯦ ꯀꯅꯥꯅꯣ? ꯃꯥ ꯃꯣꯃꯣ ꯆꯥꯅꯤꯡꯉꯦ ꯉꯁꯤꯗꯤ, ꯑꯗꯨꯅ ꯃꯣꯃꯣ ꯑꯣꯏꯅ ꯆꯥꯔꯒꯦ ꯉꯁꯤꯗꯤ꯫ ꯑꯕꯨꯅꯥꯎ, ꯅꯪ ꯃꯣꯃꯣ ꯀꯌꯥ ꯆꯥꯔꯝꯅꯤ? ꯃꯣꯃꯣ 20ꯃꯨꯛꯇꯤ ꯆꯥꯉꯝꯅꯤꯗ꯫ 20ꯈꯛ ꯂꯩꯔꯒꯦ ꯍꯥꯏꯕ꯭ꯔꯣ? ꯃꯤ ꯀꯌꯥꯅꯣ ꯆꯥꯗꯣꯏꯁꯦ? ꯅꯪ ꯅꯇꯣꯝꯗꯅ? ꯅꯪ ꯅꯊꯟꯗꯅ ꯀꯌꯥ ꯆꯥꯉꯝꯒꯗꯒꯦꯕ? ꯑꯩ ꯏꯇꯣꯝꯇꯅ 20ꯃꯨꯛ ꯆꯥꯉꯝꯅꯤ꯫ ꯑꯗꯨ 20 ꯈꯛꯇꯪ ꯂꯩꯔꯒꯦ? ꯌꯥꯏ꯫ ꯍꯣꯔꯦꯟ ꯑꯩꯈꯣꯏꯒꯤ ꯑꯦꯛꯁꯇ꯭ꯔꯥ ꯂꯩꯕꯗ ꯅꯪ ꯌꯥꯎꯁꯜꯂꯛꯄ ꯌꯥꯗ꯭ꯔꯦꯀꯣ ꯑꯗꯨꯗꯤ? ꯃꯁꯤꯡ ꯊꯤꯗꯣꯏꯅꯤꯀꯣ ꯍꯣꯔꯦꯟ? ꯍꯣꯏ꯫ ꯐꯔꯦ, ꯐꯔꯦ꯫ ꯆꯠꯂꯁꯤꯀꯣ ꯑꯗꯨꯗꯤ? ꯆꯠꯂꯁꯦ꯫ ꯃꯣꯃꯣ ꯂꯩꯐꯝ ꯌꯧꯔꯛꯇꯧꯔꯦ꯫ ꯍꯧꯖꯤꯛ ꯃꯣꯃꯣ ꯑꯃꯨꯛ ꯄꯨꯖꯔꯛꯑꯦ꯫ ꯆꯥ ꯆꯠꯂꯁꯦ ꯑꯃꯨꯛ꯫ ꯑꯁ, ꯃꯅꯝꯁꯦ ꯄꯥꯏꯔꯦ, ꯇꯤꯟ ꯌꯣꯠꯂꯅꯤ, ꯑꯝꯇ ꯂꯣꯟꯁꯤꯟꯗꯗꯤ ꯌꯥꯔꯣꯏ꯫ ꯍꯧꯖꯤꯛ ꯑꯥꯝꯆꯧꯅ ꯑꯩꯈꯣꯏ ꯃꯣꯃꯣꯒ ꯆꯥꯅꯕ ꯆꯥ ꯂꯣꯟꯒꯦ ꯇꯧꯖꯔꯤ꯫ ꯑꯩꯈꯣꯏ ꯃꯣꯃꯣ ꯂꯩꯁꯜꯂꯛꯑꯦ꯫ ꯃꯣꯃꯣꯁꯤꯗ ꯆꯠꯅꯤ ꯑꯃ ꯌꯥꯎꯔꯦ꯫ ꯑꯩꯈꯣꯏ ꯃꯣꯃꯣ, ꯚꯦꯖꯤꯇꯦꯕꯜ ꯁꯨꯞꯂ ꯆꯤꯀꯟ ꯁꯨꯞꯂꯗꯤ ꯈꯪꯖꯗ꯭ꯔꯦ꯫ ꯑꯗꯨ ꯃꯣꯃꯣ ꯍꯣꯔꯦꯟ ꯍꯥꯡꯇꯣꯛꯄꯗꯤ ꯌꯦꯡꯕꯤꯔꯁꯤ ꯑꯃꯨꯛ꯫ ꯌꯥꯝ ꯂꯨꯏꯍꯦ ꯌꯦꯠꯁꯜꯂꯛꯏꯁꯦ꯫ ꯃꯩ ꯂꯩꯁꯤꯕꯣ? ꯍꯧꯖꯤꯛ ꯑꯗꯨꯗꯤ ꯃꯣꯃꯣꯁꯤ ꯄꯤꯁ ꯀꯌꯥꯅꯣ ꯈꯪꯗꯦ꯫ ꯅꯣꯏ ꯃꯣꯃꯣꯁꯦ ꯍꯥꯎꯕ꯭ꯔꯥ ꯌꯦꯡꯉꯒꯦ꯫ ꯁꯤꯗ ꯂꯩꯔꯦ ꯑꯩꯈꯣꯏꯅ ꯆꯥꯊꯗꯣꯏꯁꯦ꯫ ꯊꯥꯎ ꯈꯤꯇꯪ ꯌꯥꯝꯕꯗꯤ ꯃꯥꯜꯂꯦ ꯃꯣꯏꯁꯦ, ꯑꯗꯣ ꯌꯦꯡꯉꯒꯦ ꯍꯥꯎꯕ꯭ꯔꯥ ꯍꯥꯎꯇꯕ꯭ꯔꯥ ꯍꯥꯏꯁꯦ꯫ ꯑꯩꯅ ꯉꯁꯤ ꯆꯥꯗꯣꯔꯤ ꯃꯣꯃꯣꯁꯦ ꯁꯤ ꯃꯃꯤꯡꯁꯤ ꯂꯩꯖꯔꯦ꯫ ꯍꯦꯛꯇ ꯀꯠꯊꯔꯒꯦ꯫ ꯑꯩꯈꯣꯏ ꯑꯃꯨꯛ ꯁꯤꯒꯤ ꯃꯣꯃꯣꯁꯦ ꯃꯥꯗꯤ ꯐꯣꯛꯅ ꯆꯥꯖꯗꯣꯔꯝꯅꯦ, ꯑꯩꯗꯤ ꯈꯨꯠꯅ ꯑꯗꯨꯝ ꯂꯧꯊꯖꯔꯒꯦ꯫ ꯑꯗꯨꯗꯤ ꯍꯧꯔꯦ꯫ ꯉꯥꯏꯅꯗꯕꯤꯅꯤꯀꯣ ꯑꯩꯈꯣꯏꯗꯤ꯫ ꯁꯤꯅ ꯆꯥ꯫ ꯑꯩꯈꯣꯏꯒꯤꯁꯦ ꯍꯥꯎꯗꯤ ꯍꯥꯎꯋꯦ, ꯑꯗꯨ ꯈꯔ ꯑꯣꯏꯂꯤ ꯑꯣꯏ꯫ ꯑꯉꯥꯡ ꯂꯩꯍꯧꯔ ꯑꯩꯁꯨ ꯆꯥꯔꯅꯤ꯫ ꯆꯠꯅꯤ ꯆꯪꯉꯦ꯫ ꯑꯅꯤ ꯁꯨꯈ꯭ꯔꯦ꯫ ꯑꯍꯨꯝ꯫ ꯊꯨꯔꯛꯈꯤꯅꯤꯗ, ꯈꯔ ꯊꯨꯔꯛꯈꯤꯅꯤꯗ, ꯉꯥꯏꯌꯨꯗ꯫ ꯑꯩꯁꯨ ꯁꯨꯞꯁꯦ ꯑꯃꯨꯛ ꯍꯥꯎꯕ꯭ꯔꯥ ꯌꯦꯡꯒꯦ꯫ ꯃꯔꯤ꯫ ꯀꯩꯅꯣ, ꯃꯉꯥ꯫ ꯅꯪ ꯀꯌꯥ ꯁꯨꯔꯒꯦ? ꯈꯪꯗꯦ꯫ ꯆꯥꯛ ꯌꯥꯝ ꯆꯤꯡꯊꯧꯗꯦ꯫ ꯑꯩ ꯃꯉꯥ꯫ ꯃꯣꯏ 20 ꯍꯥꯞꯄꯦ, ꯑꯩꯁꯨ ꯆꯨꯝꯕ꯭ꯔꯥ ꯌꯦꯡꯒꯦ ꯇꯧꯕꯅꯤꯗ꯫ ꯇꯔꯨꯛ꯫ ꯃꯣꯔꯣꯛ ꯁꯥꯕ꯭ꯔꯣ? ꯉꯝꯗ꯭ꯔꯦ꯫ ꯃꯣꯏ ꯃꯣꯃꯣꯁꯦ ꯌꯦꯡꯉꯣ꯫ ꯆꯥꯎꯕ꯭ꯔꯥ ꯆꯥꯎꯗꯕ꯭ꯔꯥ ꯌꯦꯡꯉꯣ꯫ ꯁꯤ ꯁꯥꯏꯖꯁꯤꯅꯦ꯫ ꯑꯩ ꯔꯨꯝꯗꯤ ꯆꯥꯎꯗꯦ꯫ ꯇꯔꯦꯠ꯫ ꯃꯣꯏ ꯆꯠꯅꯤꯁꯦ ꯍꯥꯎꯋꯦ꯫ ꯃꯣꯃꯣꯁꯤꯗꯤ ꯑꯗꯨꯝ ꯃꯌꯥꯝꯒꯤ ꯇꯦꯁꯇꯣ ꯃꯥꯟꯅꯕ ꯃꯥꯜꯂꯦ ꯑꯇꯩꯒ꯫ ꯑꯗꯨꯒ ꯍꯧꯖꯤꯛ ꯃꯣꯏ ꯆꯠꯅꯤ ꯑꯃ ꯃꯣꯔꯣꯛꯀꯤꯁꯦ ꯍꯥꯎꯋꯦ꯫ ꯃꯣꯃꯣꯒ ꯆꯠꯅꯤꯒ ꯃꯤꯛꯁ ꯇꯧꯔ ꯆꯥꯖꯒꯦ꯫ ꯎꯅꯣꯟ ꯆꯥꯕꯁꯦ ꯑꯩ ꯍꯣꯔꯦꯟ ꯚꯤꯗꯤꯑꯣꯁꯦ ꯅꯝ ꯂꯣꯏꯔ ꯃꯁꯤꯡ ꯑꯃ ꯊꯤꯒꯦ꯫ ꯁꯤꯅ ꯆꯥ꯫ ꯀꯅꯥꯅ ꯍꯦꯟꯒꯦ ꯌꯦꯡꯒꯦ꯫ ꯄꯤꯀꯞꯇꯤ ꯑꯩꯅ ꯊꯨꯔꯝꯗꯧ ꯃꯥꯜꯂꯦ ꯎꯅꯣ꯫ ꯑꯩꯅ ꯊꯨꯔꯛꯈꯤꯅꯦ꯫ ꯅꯪ ꯈꯔ ꯁ꯭ꯂꯣ ꯆꯠꯍꯧꯔꯦ꯫ ꯑꯩ ꯀꯌꯥ ꯆꯥꯈ꯭ꯔꯦ ꯉꯁꯥꯏꯗꯣ? ꯇꯔꯨꯛꯂ? ꯇꯔꯨꯛꯂ ꯅꯤꯄꯥꯟ ꯁꯨꯔꯦ꯫ ꯇꯔꯦꯠꯂ? ꯅꯪ ꯅꯤꯄꯥꯟ ꯁꯨꯔꯕ? ꯑꯩ ꯇꯔꯨꯛ, ꯇꯔꯦꯠ ꯆꯥꯈ꯭ꯔꯕꯅꯦ꯫ ꯑꯁ, ꯐꯣꯛꯀ ꯆꯥꯔꯣꯏꯗ, ꯈꯨꯠꯅ ꯆꯥ, ꯑꯕꯨꯅꯣꯅ ꯍꯦꯟꯈꯤꯗꯣꯔꯦ꯫ ꯅꯪ ꯂꯩꯍꯧꯔꯣꯏ ꯐꯤꯕꯝꯅ꯫ ꯁꯔꯨ ꯌꯥꯎꯔꯝꯃꯦ꯫ ꯌꯦꯟ ꯃꯃꯤꯡ ꯁꯔꯨ ꯌꯥꯎꯗꯕ꯫ ꯃꯃꯤꯗꯤ? ꯌꯥꯎꯗ꯭ꯔꯣ ꯆꯤꯀꯟ ꯅꯪ ꯃꯣꯃꯣ꯫ ꯂꯥꯛꯄꯗ? ꯁꯤꯅ ꯑꯩꯒꯤ ꯂꯥꯁ ꯄꯤꯁ ꯑꯣꯏꯖꯔ ꯃꯥꯜꯂꯦ ꯄ꯭ꯂꯦꯠꯁꯤꯗ ꯌꯥꯎꯕ꯫ ꯆꯥꯁꯨ ꯂꯥꯛꯑꯗꯨꯅꯤ꯫ ꯑꯗꯨꯏꯗꯤ ꯅꯦꯛꯁ꯫ Second round. ꯃꯤꯅꯤꯠ 3 ꯁꯨꯈ꯭ꯔꯦ꯫ ꯑꯁ, ꯃꯇꯝ ꯌꯥꯝ ꯆꯪꯉꯦ ꯆꯥꯏꯁꯦ꯫ ꯌꯥꯎ, ꯀꯩꯁꯨ ꯀꯥꯏꯗꯦ꯫ ꯄꯨꯔꯥ ꯅꯣꯏꯔꯛꯀꯅꯤꯅꯣ꯫ ꯌꯥꯎꯔꯣ꯫ ꯀꯌꯥꯝ ꯊꯨꯅ ꯄꯤꯛ ꯎꯞ ꯇꯧ ꯉꯝꯒꯦ ꯑꯝꯇ ꯌꯦꯡꯒꯦ꯫ ꯑꯁꯤꯅ ꯑꯩꯈꯣꯏ ꯕꯦꯝꯕꯦꯝ꯫ ꯄꯨꯔꯥ ꯍꯥꯞꯆꯤꯜꯂꯤꯅꯦ꯫ ꯕꯦꯝꯕꯦꯝꯁꯨ ꯆꯥꯃꯤꯟꯅꯧ ꯑꯗꯨꯒꯤꯗꯤ꯫ ꯑꯩꯗꯤ ꯑꯣꯛꯑꯦ꯫ ꯃꯣꯏ ꯑꯅꯤ ꯑꯃꯨꯛ ꯆꯥꯍꯜꯂꯒꯦ꯫ ꯃꯣꯏ ꯑꯅꯤ ꯄꯤꯛ ꯎꯞ ꯑꯃꯨꯛ꯫ ꯃꯣꯔꯣꯛꯇꯣ ꯁꯤ ꯄꯤꯔꯛ꯫ ꯑꯩ ꯂꯥꯁ ꯄꯤꯁ ꯑꯝꯇꯪꯒ ꯆꯥꯍꯧꯒꯦ꯫ ꯃꯣꯏ ꯃꯣꯃꯣꯁꯦ ꯑꯦꯗꯤꯛꯇꯤꯞ ꯆꯨꯏꯌꯦ꯫ ꯍꯥꯎꯗꯤ ꯍꯥꯎꯋꯦꯕꯨ꯫ ꯍꯧꯖꯤꯛ ꯃꯥ ꯊꯣꯛꯈꯤꯕꯗꯩ ꯇꯝ ꯇꯝ ꯈꯤꯇꯪ ꯆꯥ ꯍꯧ ꯌꯥꯔꯦ꯫ ꯑꯩ ꯆꯥꯒꯦ꯫ ꯁꯤ ꯅꯪ ꯆꯥ꯫ ꯁꯨꯞꯇꯤ, ꯁꯨꯞꯇꯤ꯫ ꯃꯥ, ꯑꯩ ꯁꯤꯒꯦ꯫ ꯈꯤꯇꯪ ꯑꯣꯏꯅ ꯊꯛꯑꯒꯦ ꯑꯗꯨꯝ꯫ ꯍꯥꯎꯔꯦ, ꯍꯥꯎꯔꯦ꯫ ꯍꯧꯖꯤꯛ ꯃꯣꯃꯣ ꯂꯨꯄꯥ ꯆꯥꯕ ꯍꯥꯎꯕ꯭ꯔꯥ ꯌꯦꯡꯒꯦ꯫ ꯑꯩ ꯅꯝꯃꯤꯉꯩꯗ ꯉꯥꯡꯅꯕ ꯃꯇꯝꯒ ꯂꯩꯇ꯭ꯔꯦ꯫ ꯅꯪ ꯌꯥꯝ ꯇꯞꯃꯜꯂꯤꯀꯣ꯫ ꯑꯩ ꯑꯃꯨꯛ ꯌꯥꯎꯁꯜꯂꯛꯀꯅꯤ꯫ ꯃꯔꯨ ꯅꯪ ꯌꯥꯎꯔꯛꯄ ꯅꯪꯕ꯭ꯔꯥ ꯌꯦꯡꯁꯤ꯫ ꯑꯣ, ꯄꯨꯈꯝ ꯑꯣꯏꯅ ꯆꯥꯔꯕꯅꯦ꯫ ꯑꯁ, ꯅꯣꯏ ꯈꯨꯇꯞꯇꯨꯗꯤ ꯌꯦꯡ ꯅꯨꯡꯉꯥꯏꯇꯦꯗ꯫ ꯁꯠ ꯁꯠ ꯆꯥꯁꯜꯂꯨꯗ꯫ ꯑꯩꯈꯣꯏ ꯉꯁꯥꯏ ꯉꯥꯛꯇꯪꯗ ꯇꯔꯥ ꯆꯥꯈ꯭ꯔꯕꯅꯦ꯫ ꯐꯣꯟꯗꯤ ꯄꯨꯜꯍꯟꯒꯅꯨꯀꯣ꯫ ꯊꯛꯆꯜꯂꯣ, ꯆꯥꯃꯁ ꯑꯃ ꯂꯧꯊꯣꯛꯑꯒ ꯖꯔ ꯑꯣꯏꯅ ꯆꯤꯡꯉꯨ꯫ ꯑꯩ ꯌꯥꯎꯕꯤꯗ꯭ꯔꯗꯤ ꯌꯥꯔꯣꯏ, ꯃꯣꯏꯁꯦ ꯌꯥꯝ ꯇꯞꯃꯟꯈ꯭ꯔꯦ꯫ ꯍꯥꯎꯕ꯭ꯔꯥ ꯌꯦꯡꯒꯦ ꯑꯃꯨꯛꯀ꯫ ꯍꯥꯎꯗꯤ ꯍꯥꯎꯋꯦ꯫ ꯑꯩꯗꯤ ꯆꯨꯏ꯫ ꯆꯥ ꯑꯃꯨꯛ ꯊꯛꯑꯒ꯫ ꯂꯩꯄꯣꯛꯑꯦ꯫ ꯂꯩꯄꯣꯛꯄ? ꯅꯪꯗꯤ ꯆꯥꯗ꯭ꯔꯕꯣ? ꯁꯤ ꯆꯥꯔꯒꯦ꯫ ꯍꯥꯞꯆꯤꯟꯕꯤꯔꯦꯅꯦ꯫ ꯃꯃꯤꯗꯤ? ꯃꯃꯤ ꯆꯥꯗꯦ꯫ ꯆꯥꯁꯜꯂꯣ, last five piece, last four piece, last four piece, last three, last 1 0 ꯀꯥꯏꯌꯣ꯫ Last two. ꯑꯕ꯭ꯔꯣ ꯑꯅꯤ ꯄꯥꯏꯁꯟꯈ꯭ꯔꯦ꯫ ꯂꯥꯁ ꯄꯤꯁ, ꯑꯁ, ꯀꯝꯄꯤꯇꯤꯇꯔꯁꯦ ꯑꯃꯁꯤꯅ ꯅꯩꯁꯜꯂꯦ, ꯑꯃ ꯅ꯭ꯌꯨ ꯀꯃꯔꯁꯤꯅ ꯅꯩꯁꯜꯂꯦ꯫ ꯑꯩ ꯄꯥꯏꯍꯧꯔꯤꯁꯦ ꯀꯌꯥꯅꯣ ꯑꯝꯇ ꯌꯦꯡꯕꯤꯌꯣ꯫ ꯑꯅꯤ ꯄꯥꯏꯁꯜꯂ ꯊꯝꯖꯜꯍꯧꯔꯦ ꯑꯕꯨꯅꯥꯎꯅ ꯍꯧꯖꯤꯛ꯫ ꯍꯥꯎꯕ꯭ꯔꯥ ꯑꯕꯨꯅꯥꯎ? ꯃꯊꯪꯗꯤ ꯀꯩ ꯆꯥꯁꯦ ꯍꯥꯏꯅꯣ? ꯌꯥꯝ ꯍꯥꯎꯋꯦ ꯍꯥꯏꯕ꯫ ꯌꯥꯏ, ꯌꯥꯏ꯫ ꯌꯥꯏ, ꯌꯥꯏ, ꯌꯥꯏ꯫ ꯅꯪ ꯆꯥꯅꯤꯡꯕ ꯑꯃꯗꯤ ꯍꯥꯏꯌꯨꯗꯅ꯫ ꯕꯤꯔꯌꯥꯅꯤ꯫ ꯕꯤꯔꯌꯥꯅꯤ꯫ ꯊꯣꯛꯑꯕ ꯊꯣꯛꯄꯗꯣ? ꯍꯣꯏ꯫ ꯂꯥꯁ ꯄꯤꯁꯁꯤꯗꯤ ꯇꯞꯄꯤꯗ꯫ ꯂꯥꯁ ꯄꯤꯁꯁꯦ ꯄꯥꯝꯃꯨꯏ꯫ ꯁꯦ, ꯁꯦ, ꯆꯥꯒꯦ꯫ ꯂꯣꯏꯈꯤꯗꯧꯔꯦ ꯀꯥꯏꯌꯣ꯫ ꯂꯣꯏꯗꯅꯕ꯫ ꯁ꯭ꯂꯣ ꯃꯣꯁꯟꯗ ꯑꯣꯏꯅ ꯆꯥꯈ꯭ꯔꯦ ꯃꯥꯗꯤ꯫ ꯕꯦꯝꯕꯦꯝꯅ ꯉꯥꯛꯇꯪꯗ ꯂꯣꯏ ꯂꯩ꯫ ꯃꯥ ꯂꯥꯛꯄꯗ꯫ ꯃꯕꯥꯅꯤ ꯉꯁꯥꯏꯗꯒꯤ ꯀꯩꯅꯣ ꯇꯧꯅꯩꯗꯣ ꯕꯦꯝꯕꯦꯝꯅ ꯈꯔ ꯃꯥꯁꯦ ꯈꯪꯕ꯭ꯔꯥ? ꯃꯣꯃꯣꯁꯦ, 60 ꯄꯤꯁꯦꯁ ꯑꯣꯐ ꯃꯣꯃꯣꯁꯦ ꯃꯥ ꯃꯊꯟꯇꯅ ꯆꯥ ꯉꯝꯕꯅꯦ꯫ ꯍꯧꯖꯤꯛ ꯆꯥꯁꯦ ꯌꯥꯝ ꯌꯥꯝꯖꯔꯤ꯫ ꯑꯗꯨ ꯁꯤ ꯚꯤꯗꯤꯑꯣꯁꯦ ꯂꯣꯏꯁꯤꯟꯖꯔꯒꯦ꯫ ꯑꯗꯨ ꯂꯣꯏꯁꯤꯟꯖꯔꯒꯦ, ꯀꯩꯅꯣꯝ ꯍꯥꯏꯖꯒꯦ, please like, subscribe and share the video. ꯑꯗꯨꯗ ꯌꯦꯡꯕꯗ ꯁꯕꯁꯀ꯭ꯔꯥꯏꯕ ꯇꯧꯗꯕ ꯃꯤ ꯌꯥꯎꯖꯔꯒꯁꯨ ꯁꯕꯁꯀ꯭ꯔꯥꯏꯕ ꯇꯧꯕꯤꯌꯨ꯫ Thank you. Momo ꯑꯣꯛꯍꯧꯗ꯭ꯔꯕꯣ? ꯃꯣꯃꯣ? ꯑꯗꯨ ꯑꯩꯅ ꯃꯌꯥꯝꯕꯨ ꯑꯦꯟꯇꯔꯇꯦꯟ ꯇꯧꯕꯤꯕꯁꯦ ꯑꯩ ꯌꯥꯝ ꯍꯔꯥꯎꯖꯩ꯫ ꯃꯌꯥꯝꯅꯁꯨ ꯑꯩ ꯑꯗꯨꯝ ꯅꯨꯡꯁꯤꯗꯅ ꯌꯦꯡꯕꯤ꯫ ꯑꯗꯨꯝ ꯑꯩ ꯑꯗꯨꯝ ꯚꯤꯗꯤꯑꯣ ꯈꯔ ꯈꯔ ꯊꯥꯒꯠꯆꯈꯤꯅꯤ꯫ ꯑꯗꯨꯝ ꯌꯦꯡꯕꯤꯌꯨ꯫